ꯃꯅꯤꯄꯨꯔꯒꯤ ꯑꯁꯨꯛ ꯋꯥꯔꯤꯕ ꯃꯇꯝꯅꯤ ꯍꯧꯖꯤꯛꯁꯦ, ꯏꯔꯥꯡ ꯊꯣꯛꯏꯕꯅꯤ꯫ ꯄꯣꯂꯤꯇꯤꯀꯦꯜ ꯁꯣꯂꯨꯁꯟ ꯅꯠꯇꯅ ꯁꯣꯂꯨꯁꯟ ꯄꯤꯕ ꯁꯨꯡꯌꯥ ꯌꯥꯔꯣꯏ꯫ ꯉꯔꯥꯡ ꯅꯍꯥꯟ ꯖꯨꯋꯦꯜ ꯑꯣꯔꯥꯝ ꯎꯅꯔꯨꯔꯦ, ꯇ꯭ꯔꯥꯏꯕꯦꯜ ꯑꯦꯐꯤꯌꯔꯁ ꯌꯨꯅꯤꯌꯟ ꯃꯤꯅꯤꯁꯇꯔ ꯁꯔ ꯔꯥꯝꯗꯥꯁꯖꯤꯅ ꯒꯥꯏꯗ ꯇꯧꯔꯒ ꯑꯩꯅ ꯆꯠꯂꯤꯗꯨꯒꯤ ꯃꯔꯝꯗꯨ ꯀꯔꯤꯒꯤꯅꯣ ꯍꯥꯏꯕ ꯃꯇꯝꯗ, ꯃꯃꯥꯡꯒꯤ ꯑꯣꯏꯕꯤꯔꯝꯕ ꯑꯥꯔꯖꯨꯟ ꯃꯨꯟꯗꯥꯗꯤ ꯁꯤꯟꯗꯣꯛꯈ꯭ꯔꯦ, ꯃꯥ ꯚꯣꯠ ꯀꯥꯗ꯭ꯔꯦ꯫ ꯃꯥꯗꯤ ꯅꯣꯂꯦꯖ ꯐꯖꯅ ꯂꯩꯈ꯭ꯔꯕꯅꯤ, ꯂꯩꯕꯗꯨꯅ ꯅꯠꯇ꯭ꯔꯣ ꯁ꯭ꯇꯦꯠ ꯒꯣꯔꯃꯦꯟꯗ ꯆꯦ ꯑꯃ ꯂꯥꯛꯈ꯭ꯔꯤꯗꯣ, ꯆꯤꯟ ꯀꯨꯀꯤꯅ ST ꯂꯧꯊꯣꯛꯄꯒꯤ ꯃꯇꯥꯡꯗ? ꯑꯗꯨ ꯃꯥꯗꯤ ꯍꯟꯗꯛ ꯚꯣꯠ ꯀꯥꯗ꯭ꯔꯦ, ꯃꯥ ꯌꯨꯅꯤꯌꯟ ꯃꯤꯅꯤꯁꯇꯔ ꯑꯣꯏꯗ꯭ꯔꯦ꯫ ꯑꯗꯨꯗꯤ ꯑꯅꯧꯕ ꯂꯥꯛꯄ ꯃꯤꯗꯨꯗꯁꯨ ꯈꯪꯍꯟꯕ ꯌꯥꯏꯅ꯫ ꯃꯥꯁꯨ ꯅꯠꯇ꯭ꯔꯒꯗꯤ ꯑꯇꯣꯞꯄ ꯋꯥꯔꯤ ꯂꯤꯈ꯭ꯔꯒꯗꯤ, ꯃꯥꯅ ꯐꯩꯖꯩꯅ ꯆꯠꯈ꯭ꯔꯒꯗꯤ ꯄꯣꯠ ꯑꯃ ꯂꯥꯛꯀꯅꯤꯀꯣ ꯍꯥꯏꯕꯒꯤꯗꯃꯛꯇ ꯌꯥꯝ ꯊꯨꯅ ꯑꯩꯈꯣꯏꯒꯤ ꯁꯔꯒ ꯇꯧꯔꯒ ꯆꯪꯖꯔꯨꯔꯦ, ꯋꯥꯔꯤ ꯐꯖꯅ ꯂꯤꯖꯔꯝꯃꯦꯕ꯫ ꯑꯗꯨꯕꯨ ꯏꯁꯥꯅꯗꯤ ꯈꯪꯉꯦ, ꯀꯃꯦꯟꯗ ꯍꯥꯏꯔꯛꯄ ꯌꯥꯎꯕ ꯃꯤ ꯌꯥꯎꯋꯦ, "ꯀꯩꯗꯧꯗꯣꯏꯅꯣꯗ ꯃꯉꯣꯟꯗ ꯂꯤꯔꯒ, ꯁ꯭ꯇꯦꯠ ꯒꯣꯔꯃꯦꯟꯗ ꯔꯤꯀꯃꯦꯟ ꯊꯥꯒꯗꯕ ꯅꯠꯇ꯭ꯔꯣꯅꯦ ꯑꯗꯨ ꯂꯧꯊꯣꯛ ꯇꯥꯔꯒꯗꯤ?" ꯍꯥꯏꯕ ꯌꯥꯎꯋꯦꯕ꯫ ꯆꯨꯝꯃꯦꯕ ꯑꯗꯣ꯫ ꯑꯗꯨꯕꯨ ꯃꯥꯅ ꯁꯥꯏꯟ ꯇꯧꯗꯣꯔꯤꯕ ꯃꯤꯗꯨꯗꯤ ꯃꯥ ꯑꯣꯏꯕꯅꯤꯅ, ꯃꯥꯅ ꯐꯩꯖꯩꯅ ꯑꯔꯥꯟꯕ ꯃꯑꯣꯡ ꯇꯧꯔꯛ ꯇꯥꯔꯒꯗꯤ ꯇꯧꯕ ꯌꯥꯗꯦꯀꯣꯅ ꯑꯩꯈꯣꯏꯅ ꯄ꯭ꯔꯤꯀꯣꯁꯟ ꯑꯃ ꯂꯧꯍꯧꯕꯩ ꯋꯥꯅꯦꯕ꯫ ꯑꯩꯈꯣꯏ ꯃꯅꯤꯄꯨꯔꯒꯤꯗꯃꯛꯇ ꯃꯄꯥꯟꯗꯩ ꯆꯪꯁꯤꯜꯂꯛꯄ ꯅꯥꯔꯣꯟꯗ ꯃꯅꯤꯄꯨꯔ ꯊꯨꯒꯥꯏꯅꯤꯡꯕꯁꯤꯡ ꯃꯌꯥꯝꯁꯤꯒꯤ ꯃꯥꯌꯣꯛꯇ ꯑꯩꯈꯣꯏꯅ ꯂꯦꯞꯄꯒ, ꯑꯩꯈꯣꯏꯅ ꯁꯦꯟꯇꯔꯗ ꯋꯥ ꯑꯃ ꯉꯥꯡꯕ ꯃꯇꯝꯗ, ꯀꯩꯅꯣꯝ ꯆꯦ ꯊꯥꯕ ꯃꯇꯝꯗ, ꯃꯥ ꯋꯥꯔꯧꯈꯤꯅꯤ, ꯃꯥ ꯋꯥꯔꯧꯈꯤꯅꯤ ꯑꯝꯇ ꯌꯦꯡꯗꯕꯤꯗ, ꯑꯩꯈꯣꯏꯅ ꯇꯧꯕ ꯊꯕꯛꯇ ꯁꯔ ꯑꯣꯏꯅ ꯁꯞꯄꯣꯔꯠ ꯇꯧꯔꯒ ꯑꯩꯈꯣꯏꯅ ꯆꯪꯁꯤꯟꯈꯤꯕ ꯇꯥꯔꯒꯗꯤ ꯀꯩꯁꯨ ꯅꯨꯃꯤꯠ ꯀꯨꯏꯕ ꯅꯠꯇꯦ꯫ ꯑꯃꯨꯛꯇꯪ ꯊꯥꯗ ꯑꯩꯅ ꯈꯜꯂꯤꯅꯦ꯫ ꯑꯣꯄꯟ ꯆꯦꯂꯦꯟꯖꯇ ꯉꯥꯡꯅꯁꯤꯅꯦ꯫ ꯁ꯭ꯇꯦꯠ ꯒꯣꯔꯃꯦꯟꯁꯦ ꯑꯃꯨꯛꯇꯪ ꯑꯩꯈꯣꯏꯅ ꯇꯧꯔꯒ ꯔꯤꯀꯃꯦꯟ, ꯑꯦꯅꯤ ꯊꯕꯛ ꯑꯃ ꯂꯧꯊꯣꯛꯄ ꯑꯣꯏꯔꯣ, ꯍꯥꯞꯆꯤꯟꯕ ꯑꯣꯏꯔꯣ, ꯔꯤꯀꯃꯦꯟ ꯇꯧꯍꯟꯕꯤꯔꯣ, ꯅꯁꯥ ꯗꯥꯏꯇ ꯂꯧꯖꯒꯦ꯫ ꯍꯦꯛ ꯁꯦꯟꯇꯔꯒꯤꯗꯣ ꯑꯦꯅꯤꯍꯥꯎ ꯅꯨꯃꯤꯠ ꯈꯔꯒꯤ ꯃꯇꯨꯡꯗ ꯍꯧꯖꯤꯛ ꯊꯥꯔꯛꯏꯕ ꯄꯣꯠꯇꯣ ꯍꯦꯛ ꯊꯕꯛ ꯑꯣꯏꯅ ꯑꯣꯟꯊꯣꯛꯇ꯭ꯔꯕ, ꯃꯍꯦꯁꯣꯔ ꯄꯣꯂꯤꯇꯤꯛꯁꯁꯤ ꯄꯨꯔꯥ ꯄꯣꯊꯥꯈꯤꯒꯦ ꯑꯩ꯫ ꯁꯤꯅ ꯑꯩ ꯉꯝꯅꯦꯕ꯫ ꯑꯩꯈꯣꯏꯅ ꯇꯧꯕ ꯉꯝꯒꯗꯕ ꯊꯕꯛ ꯈꯔ ꯂꯩꯌꯦꯕ꯫ ꯑꯗꯨ ꯁ꯭ꯇꯦꯠ ꯒꯣꯔꯃꯦꯟꯅ ꯊꯥꯕꯁꯤꯗꯤ ꯑꯩꯅ ꯉꯝꯗꯦꯕ꯫ ꯀꯩꯒꯤꯅꯣ? ꯃꯈꯣꯏꯒꯤ ꯄꯥꯔꯇꯤꯅ ꯃꯊꯛꯇ ꯊꯤꯡꯉꯝꯒꯅꯦꯕ꯫ ꯏꯃꯥ ꯂꯩꯕꯥꯛ ꯃꯅꯤꯄꯨꯔꯅ! ꯏꯃꯥ ꯂꯩꯕꯥꯛ ꯃꯅꯤꯄꯨꯔꯅ! ꯏꯃꯥ ꯂꯩꯕꯥꯛ ꯃꯅꯤꯄꯨꯔꯅ!